ꯉꯁꯤꯗꯤ ꯑꯂꯨ ꯆꯣꯞ ꯍꯧꯗꯣꯏꯅꯦ꯫ ꯑꯂꯨ ꯆꯣꯞꯇ ꯍꯥꯞꯅꯕ ꯅꯨꯡꯁꯤꯗꯥꯛ ꯑꯂꯨ ꯆꯣꯞꯁꯦ ꯌꯥꯝ ꯂꯥꯏꯕ ꯃꯑꯣꯡꯗ ꯀꯩꯝꯇ ꯆꯪꯗꯕꯤꯗ, ꯍꯥꯏꯕꯗꯤ ꯄꯣꯠ ꯆꯩ ꯌꯨꯝꯗ ꯂꯩꯖꯕ ꯈꯔꯅ ꯑꯗꯨꯝ ꯍꯧꯕ ꯌꯥꯕ ꯃꯑꯣꯡꯗ ꯎꯠꯆꯔꯛꯀꯦ꯫ ꯅꯨꯡꯊꯤꯟꯒꯤ ꯆꯥꯒ ꯊꯛꯅꯕꯅꯤ꯫ ꯅꯨꯡꯁꯤꯗꯥꯛ ꯍꯦꯛꯄ ꯂꯣꯏꯔꯦ꯫ ꯏꯃꯨꯡ ꯆꯪꯉꯁꯤ꯫ ꯇꯤꯜꯍꯧ, ꯆꯅꯝ, ꯅꯨꯡꯁꯤꯗꯥꯛ, ꯑꯋꯥ ꯐꯗꯤꯒꯣꯝ, ꯕ꯭ꯔꯦꯗ ꯃꯀꯨꯞ, ꯕꯦꯁꯣꯟ ꯇꯣꯠꯄ ꯂꯣꯏꯔꯦ꯫ ꯕꯣꯔꯥ ꯍꯧꯕꯒꯤ ꯇꯥꯏꯞꯇ ꯇꯣꯠꯇꯣꯏꯅꯤ꯫ ꯑꯂꯨ ꯐꯨꯠꯄ ꯂꯣꯏꯔꯦ꯫ ꯈꯥꯡ ꯊꯥꯡꯒꯠꯂꯦ꯫ ꯊꯥꯎ ꯍꯩꯔꯦ꯫ ꯈꯥꯡ ꯈꯔ ꯁꯥꯍꯜꯂꯒ ꯊꯥꯎ ꯈꯔ ꯍꯩꯔꯦ꯫ ꯑꯗꯒꯤ ꯉꯁꯥꯏꯒꯤꯗꯣ ꯂꯣꯏꯅ ꯑꯂꯨ ꯇꯣꯠꯂꯦ꯫ ꯑꯗꯒꯤꯗꯤ ꯁꯤ ꯂꯣꯏꯔꯦ, ꯂꯣꯏ ꯁꯣꯏꯔꯦ꯫ ꯅꯨꯡꯁꯤꯗꯥꯛ ꯀꯩꯀꯥ, ꯕ꯭ꯔꯦꯗ ꯃꯀꯨꯞꯅꯤ ꯁꯤꯁꯦ, ꯑꯩꯈꯣꯏ ꯕ꯭ꯔꯦꯗꯁꯦ ꯁꯥꯍꯜꯂꯒ ꯒ꯭ꯔꯥꯏꯟꯗꯔ ꯇꯛꯈꯥꯏꯕꯅꯤ꯫ ꯁꯤ ꯉꯁꯥꯏ ꯕꯦꯁꯣꯟ ꯕꯣꯔꯥꯒꯤ ꯇꯥꯏꯞꯇ ꯑꯗꯨꯝ ꯇꯣꯠꯇꯣꯏꯅꯤ꯫ ꯑꯗꯒꯤ ꯈꯥꯡ ꯁꯥꯍꯜꯂꯦ꯫ ꯑꯗ ꯖꯤꯔꯥ ꯄꯥꯎꯗꯔ, ꯃꯆꯨ, ꯐꯗꯤꯒꯣꯝ ꯃꯔꯨ, ꯊꯨꯝ ꯉꯧꯕꯗ ꯍꯥꯞꯅꯕꯅꯤ ꯍꯣꯔꯦꯟ ꯉꯧꯔꯦ꯫ ꯇꯤꯜꯍꯧ, ꯖꯤꯔꯥ ꯄꯥꯎꯗꯔ ꯉꯧꯔꯦ꯫ ꯑꯋꯥ ꯐꯗꯤꯒꯣꯝ ꯍꯥꯞꯆꯤꯜꯂꯦ ꯁꯪꯅ ꯌꯥꯎꯅꯕ ꯍꯣꯔꯦꯟ꯫ ꯗ ꯑꯗꯨꯝ ꯑꯩꯈꯣꯏꯅ ꯉꯥꯛꯇꯪ ꯉꯧꯔꯒ ꯑꯂꯨ ꯍꯥꯞꯄ ꯌꯥꯔꯛꯑꯅꯤ꯫ ꯖꯤꯔꯥ ꯄꯥꯎꯗꯔ, ꯐꯗꯤꯒꯣꯝ ꯃꯔꯨ, ꯑꯗꯒꯤ ꯃꯆꯨ ꯈꯤꯇꯪꯈꯛ ꯊꯥꯛꯏ, ꯌꯥꯝꯗꯕꯤꯗ꯫ ꯍꯥꯞꯆꯍꯧꯗ꯭ꯔꯦ꯫ ꯑꯗꯨ ꯀꯦꯃꯦꯔꯥꯁꯤꯁꯨ ꯑꯣꯟꯅ ꯇꯩꯅꯔꯦ, ꯍꯩꯇ꯭ꯔꯦ ꯅꯝꯕ, ꯑꯣꯟꯅꯅ ꯅꯝꯈ꯭ꯔꯦ꯫ ꯏꯗꯤꯠ ꯇꯧꯕꯁꯨ ꯍꯩꯇ꯭ꯔꯤ ꯑꯩꯁꯦ꯫ ꯑꯂꯨ ꯍꯥꯞꯆꯜꯂꯦ꯫ ꯑꯂꯨ ꯍꯥꯞꯄ ꯃꯇꯨꯡꯗ ꯊꯨꯝ ꯈꯔ ꯍꯥꯞꯄꯒ ꯑꯂꯨꯁꯦ ꯐꯖꯅ ꯃꯤꯛꯁ ꯇꯧꯕꯤꯗꯣꯏꯅꯤ꯫ ꯊꯨꯝꯁꯦ ꯍꯥꯏꯕꯗꯤ ꯊꯣꯔꯣꯂꯤ ꯃꯤꯛꯁ ꯇꯧꯕꯤꯗꯣꯏꯅꯤ꯫ ꯂꯣꯏꯅ ꯌꯧꯅꯕꯀꯣ, ꯃꯆꯤ ꯃꯆꯤꯗ ꯌꯥꯛꯇꯅꯕ ꯐꯖꯅ ꯑꯣꯠꯈꯥꯏꯕꯤꯔꯅꯤ꯫ ꯑꯗꯨꯒ ꯅꯨꯡꯁꯤꯗꯥꯛ ꯍꯥꯞꯆꯜꯂꯦ꯫ ꯅꯨꯡꯁꯤꯗꯥꯛꯁꯦ ꯍꯣꯔꯦꯟ ꯁꯪꯅ ꯈꯤꯇꯪ ꯌꯥꯎꯕꯗꯣ, ꯃꯅꯝꯗꯣ ꯃꯥꯡꯗꯅꯕ ꯂꯣꯏꯔꯝꯗꯥꯏꯗ ꯍꯥꯞꯄꯅꯤ꯫ ꯑꯗꯨꯒ ꯑꯩꯈꯣꯏ ꯄꯨꯂꯞ ꯃꯤꯛꯁ ꯇꯧꯔꯅꯤ ꯊꯨꯝꯗꯣ ꯐꯖꯅ ꯌꯧꯅꯕ꯫ ꯅꯨꯡꯁꯤꯗꯥꯛ ꯀꯩꯀꯩꯁꯦ ꯉꯥꯛꯇꯪ ꯌꯥꯝ ꯀꯨꯏꯗꯕꯤꯗ ꯃꯤꯛꯁ ꯇꯧꯔꯒ ꯉꯧꯔꯅꯤ, ꯃꯤꯅꯤꯠ 1-2ꯒꯨꯝꯕ꯫ ꯂꯣꯏꯔꯦ꯫ ꯉꯧꯔꯦ ꯐꯖꯅ꯫ ꯊꯨꯝꯗꯣ ꯃꯆꯤ ꯃꯆꯤ ꯌꯥꯛꯇꯅꯕꯀꯣ ꯐꯖꯅ ꯉꯧꯕꯤꯔꯅꯤ꯫ ꯌꯥꯔꯅꯤ ꯃꯩ ꯃꯨꯊꯠꯄ꯫ ꯉꯥꯛꯇꯪ ꯏꯪꯍꯜꯂꯨꯔꯦ꯫ ꯏꯪꯍꯜꯂꯕ ꯃꯇꯨꯡꯗ ꯍꯧꯖꯤꯛ ꯆꯣꯞ ꯇꯥꯕ ꯍꯧꯕ ꯌꯥꯔꯦ꯫ ꯆꯣꯞ ꯁꯨꯃꯥꯏꯅ ꯇꯥꯕꯤꯔꯅꯤ, ꯇꯥꯊꯣꯛꯑꯒ ꯊꯝꯕꯤꯔꯅꯤ꯫ ꯇꯥꯕ ꯂꯣꯏꯔꯦ꯫ ꯅꯨꯡꯁꯤꯗꯥꯛ ꯉꯁꯥꯏꯒꯤꯗꯣ ꯍꯣꯔꯦꯟ ꯆꯥꯕꯗ ꯁꯤꯁꯦ ꯃꯅꯝ ꯅꯨꯡꯁꯤꯔꯒ ꯍꯥꯎꯗꯣꯏꯅꯤ꯫ ꯊꯥꯎ ꯁꯥꯔꯒ ꯊꯥꯎ ꯁꯥꯕ ꯌꯦꯡꯉꯅꯤ꯫ ꯑꯗꯒꯤ ꯕꯦꯁꯟꯗ ꯂꯨꯞꯄꯤꯔꯅꯤ꯫ ꯑꯗꯒꯤ ꯕ꯭ꯔꯦꯗ ꯃꯀꯨꯞꯁꯤꯗ ꯂꯨꯞꯄꯅꯤ꯫ ꯑꯗꯨꯒ ꯊꯥꯗꯕꯤꯔꯅꯤ꯫ ꯑꯁꯤꯒꯤ ꯕꯦꯁꯟ ꯇꯣꯠꯄꯁꯦ ꯑꯩꯈꯣꯏꯒꯤ ꯕꯣꯔꯥ ꯍꯧꯕꯒꯤ ꯇꯥꯏꯞꯇ ꯑꯗꯨꯝ ꯇꯣꯠꯇꯣꯏꯅꯤꯀꯣ꯫ ꯍꯥꯏꯕꯗꯤ ꯃꯆꯨ ꯍꯥꯞꯄꯅꯤ, ꯁꯣꯗꯥ ꯕꯥꯏꯒꯞ ꯈꯤꯇꯪ ꯍꯥꯞꯀꯅꯤ, ꯑꯗꯒꯤ ꯖꯤꯔꯥ ꯄꯥꯎꯗꯔ ꯍꯥꯞꯄꯤ, ꯐꯗꯤꯒꯣꯝ ꯃꯔꯨ ꯍꯥꯞꯄꯤ, ꯊꯨꯝ ꯍꯥꯞꯄꯤ, ꯃꯣꯔꯣꯛꯇꯣ ꯑꯁꯤꯗ ꯈꯔ ꯍꯥꯞꯈ꯭ꯔꯦ꯫ ꯑꯩꯈꯣꯏꯅ ꯄꯥꯝꯖꯔꯗꯤ ꯑꯗꯨꯝ ꯃꯣꯔꯣꯛ ꯑꯇꯦꯛꯄꯁꯦ ꯍꯧꯖꯤꯛꯀꯤ ꯑꯂꯨ ꯐ꯭ꯔꯥꯏ ꯇꯧꯕꯗꯣ, ꯑꯂꯨ ꯉꯧꯕꯗꯣ ꯑꯗꯨꯗ ꯑꯗꯨꯝ ꯍꯥꯞꯄ ꯌꯥꯏ ꯃꯣꯔꯣꯛ ꯑꯇꯦꯛꯄ ꯈꯔ꯫ ꯏꯁꯥꯒꯤ ꯑꯄꯥꯝꯕꯅꯤ꯫ ꯑꯗꯣ ꯑꯩꯒꯤꯗꯤ ꯂꯩꯇꯕꯒꯤ ꯍꯥꯞꯇꯕꯅꯤ꯫ ꯍꯥꯞꯅꯤꯡꯉꯁꯨ ꯂꯩꯔꯝꯗꯕ ꯉꯁꯤꯗꯤ ꯑꯩꯅ ꯈꯨꯗꯛꯇ ꯑꯗꯨꯝ ꯅꯨꯡꯊꯤꯟꯒꯤꯀꯣ ꯆꯥ ꯊꯛꯅꯕ ꯈꯨꯗꯛꯇ ꯑꯗꯨꯝ ꯁꯦꯝꯖꯕꯅꯤ꯫ ꯁꯤ ꯌꯥꯔꯛꯇꯣꯔꯦ꯫ ꯈꯤꯇꯪ ꯕ꯭ꯔꯥꯎꯟ ꯆꯪꯉꯛꯏꯁꯦ ꯁꯨꯃꯥꯏꯅ ꯕ꯭ꯔꯥꯎꯟ ꯆꯪꯍꯟꯗꯣꯏꯅꯤ꯫
ꯂꯣꯏꯔꯦ꯫ ꯊꯥꯎ ꯃꯆꯨꯝ ꯇꯥꯍꯜꯂꯅꯤ ꯀꯣ, ꯑꯗꯨꯒ ꯂꯣꯏꯔꯦ꯫ ꯑꯂꯨ ꯆꯣꯞ ꯂꯣꯏꯔꯦ, ꯌꯥꯝ ꯂꯥꯏꯕ ꯃꯑꯣꯡꯗꯅꯤ꯫ ꯑꯗꯣ ꯕ꯭ꯔꯦꯗꯀꯤ ꯃꯀꯨꯞ ꯁꯥꯕꯁꯦ, ꯁꯤꯁꯦ ꯕ꯭ꯔꯦꯗꯁꯦ ꯇꯋꯥꯗ ꯍꯥꯏꯐꯦꯠ ꯁꯥꯍꯜꯂꯅꯤꯗꯅ, ꯌꯥꯝ ꯀꯟꯅꯁꯨ ꯀꯥꯍꯟꯗꯕꯤꯗ, ꯑꯗꯨꯒ ꯉꯥꯛꯇꯪ ꯏꯪꯊꯍꯜꯂꯒ ꯒ꯭ꯔꯥꯏꯟꯗꯔꯗ ꯇꯛꯈꯥꯏꯔꯒ ꯁꯦꯝꯕꯅꯤ꯫ ꯂꯣꯏꯔꯦ ꯑꯂꯨ ꯆꯣꯞ, ꯌꯥꯝ ꯂꯥꯏꯅ